ꯍꯧꯈꯤꯕ ꯑꯣꯛꯇꯣꯕꯔ 12 ꯅꯕꯦꯝꯕꯔ 3 ꯐꯥꯎꯕ ꯑꯁꯇꯥꯅꯥ ꯀꯖꯥꯛꯁꯇꯥꯟꯗ ꯄꯥꯡꯊꯣꯛꯈꯤꯕ ASBC Asian Junior and Youth Championshipꯇ ꯕꯣꯛꯁꯤꯡ ꯃꯁꯥꯟꯅꯗ ꯕ꯭ꯔꯣꯟꯖ ꯃꯦꯗꯜ ꯂꯧꯔꯛꯈ꯭ꯔꯕ ꯌꯣꯔꯕꯨꯡ ꯃꯅꯤꯡ ꯂꯩꯀꯥꯏꯗꯒꯤ ꯃꯌꯦꯡꯕꯝ ꯍꯦꯟꯊꯣꯏ ꯁꯤꯡ ꯉꯁꯤ ꯂꯝꯗꯝ ꯑꯗꯣꯝꯒꯤ ꯃꯤꯌꯥꯝ ꯑꯃꯗꯤ ꯏꯃꯨꯡ ꯃꯅꯨꯡꯒ ꯂꯣꯏꯅꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇꯒꯤ ꯑꯣꯛꯈ꯭ꯔꯦ꯫ ꯆꯦꯝꯄꯤꯌꯟꯁꯤꯞ ꯑꯗꯨꯗ ꯕ꯭ꯔꯣꯟꯖ ꯃꯦꯗꯜ ꯂꯧꯔꯛꯈ꯭ꯔꯕ ꯃꯌꯦꯡꯕꯝ ꯍꯦꯟꯊꯣꯏꯅ ꯍꯥꯏ ASBC Asian Junior ꯁꯥꯟꯅꯕ ꯆꯠꯄ ꯑꯁꯤꯗ ꯒꯣꯜꯗ ꯃꯦꯗꯜ ꯂꯧꯕ ꯉꯝꯒꯅꯤ ꯍꯥꯏꯅ ꯊꯥꯖꯕ ꯊꯝꯂꯒ ꯁꯥꯟꯅꯈꯤꯕꯅꯤ꯫ ꯑꯗꯨꯕꯨ ꯂꯥꯏꯕꯛ ꯊꯤꯕꯗꯒꯤ ꯒꯣꯜꯗ ꯃꯦꯗꯜ ꯂꯧꯕ ꯉꯝꯈꯤꯗꯕꯅꯤ ꯍꯥꯏꯔꯤ꯫ ꯑꯗꯨꯃꯥꯏꯅꯃꯛ ꯃꯁꯥꯅ ꯃꯁꯥꯗ ꯊꯥꯖꯕ ꯊꯝꯂꯒ ꯃꯦꯗꯜ ꯑꯃꯗꯤ ꯁꯣꯏꯗꯅ ꯂꯧꯒꯦ ꯍꯥꯏꯅ ꯈꯟꯗꯨꯅ ꯁꯥꯟꯅꯈꯤ ꯑꯃꯗꯤ ꯂꯥꯏꯕꯛ ꯐꯕꯗꯒꯤ ꯕ꯭ꯔꯣꯟꯖ ꯃꯦꯗꯜ ꯑꯁꯤ ꯂꯧꯕ ꯉꯝꯈꯤꯕꯅꯤ꯫ ꯃꯦꯗꯜ ꯂꯧꯔꯛꯄ ꯑꯁꯤꯗ ꯃꯍꯥꯛꯅ ꯃꯍꯥꯛꯀꯤ ꯑꯣꯖꯥ ꯑꯃꯗꯤ ꯑꯄꯣꯛꯄ ꯑꯄꯣꯛꯄꯤꯗ ꯀ꯭ꯔꯦꯗꯤꯠ ꯄꯤꯈꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤ ꯑꯊꯨꯕ ꯃꯇꯝꯗ ꯂꯩꯉꯥꯛꯅ ꯂꯣꯏꯁꯤꯟꯕꯤꯌꯨ, ꯏꯔꯥꯡ ꯑꯁꯤꯅ ꯃꯔꯝ ꯑꯣꯏꯔꯒ ꯁꯥꯟꯅꯔꯣꯏꯁꯤꯡ ꯅꯤꯡꯇꯝꯅ ꯁꯥꯟꯅꯕ ꯐꯪꯗ꯭ꯔꯦ ꯍꯥꯏꯔꯤ꯫ ꯑꯍꯥꯟꯕꯗ ꯇꯥꯛꯄꯤꯔꯛꯄ ꯑꯩꯒꯤ ꯑꯣꯖꯥꯁꯤꯗ ꯑꯍꯥꯟꯕꯗ ꯄꯤꯅꯤꯡꯉꯦ, ꯑꯗꯨꯒ ꯑꯩ ꯆꯦꯂꯝ ꯑꯩꯒꯤ ꯍꯥꯏꯗꯤ ꯈꯨꯠꯁꯝꯅꯕꯤꯔꯛꯄ, ꯑꯗꯨꯒ ꯏꯃꯥ ꯏꯄꯥꯗꯁꯨ ꯄꯤꯅꯤꯡꯉꯦ, ꯑꯩ ꯏꯃꯥ ꯁꯞꯄꯣꯔꯠ ꯌꯥꯝ ꯇꯧꯕꯤ ꯑꯩꯒꯤ, ꯑꯗꯣ ꯑꯩꯈꯣꯏ ꯗꯥ ꯍꯣꯏ ꯑꯩꯈꯣꯏ ꯕꯥ ꯍꯣꯏ ꯂꯣꯏꯅ ꯑꯩ ꯐꯦꯃꯤꯂꯤ ꯁꯞꯄꯣꯔꯠ ꯌꯥꯝ ꯇꯧꯋꯦ, ꯑꯗꯣ ꯀ꯭ꯔꯦꯗꯤꯠꯁꯦ ꯃꯣꯏꯗ ꯄꯤꯅꯤꯡꯉꯦ꯫ ꯍꯥꯏꯗꯤ ꯌꯥꯝꯅ ꯅꯨꯡꯉꯥꯏꯇꯦ, ꯑꯩꯈꯣꯏꯁꯨ ꯁꯥꯟꯅꯕꯗꯁꯨ ꯄ꯭ꯔꯦꯁꯔ ꯁꯨꯝ ꯂꯩ, ꯍꯥꯏꯗꯤ ꯁꯥꯟꯅꯒꯦꯅ ꯈꯜꯂꯒ ꯍꯥꯏꯗꯤ ꯑꯩꯈꯣꯏ ꯏꯃꯥꯁꯨ ꯊꯕꯛ ꯆꯠꯄꯅꯤꯅ ꯍꯥꯏꯗꯤ ꯀꯩ ꯇꯧꯔꯝꯒꯅꯤ, ꯍꯥꯏꯗꯤ ꯁꯥꯟꯅꯐꯝ ꯀꯩꯝꯇ ꯈꯪꯗꯕ, ꯍꯥꯏꯗꯤ ꯏꯁꯥꯗ ꯀꯩ ꯍꯥꯏꯗꯣꯏꯅꯣ ꯈꯪꯗꯦ, ꯌꯥꯝ ꯅꯨꯡꯉꯥꯏꯇꯕꯗꯣ ꯄꯣꯛꯑꯦ꯫ ꯑꯗꯣ ꯑꯊꯨꯕ ꯃꯇꯝꯗ ꯁꯤ ꯏꯔꯥꯡꯁꯤ ꯂꯣꯏꯁꯤꯟꯍꯟꯅꯤꯡꯉꯦ, ꯌꯦꯡꯁꯤꯟꯕꯤꯅ ꯑꯩ ꯌꯥꯝ ꯀꯟꯅ ꯍꯣꯠꯅꯖꯕꯅꯦ꯫ ꯑꯩ ꯒꯣꯜ ꯂꯧꯅꯕꯗ ꯑꯩ ꯒꯣꯜ ꯂꯧꯒꯅꯤ ꯍꯥꯏꯕ ꯑꯁꯥꯗ ꯌꯥꯝ ꯀꯟꯅ ꯍꯣꯠꯅꯖꯕꯅꯦ, ꯑꯗꯨꯕꯨ ꯑꯩꯒꯤ ꯂꯥꯏꯕꯛ ꯊꯤꯕ ꯍꯥꯏꯒꯗ꯭ꯔꯥ, ꯑꯗꯣ ꯑꯩ ꯒꯣꯜ ꯐꯥꯎꯗꯤ ꯂꯧꯕ ꯉꯝꯖꯍꯧꯗ꯭ꯔꯦ꯫ ꯑꯗꯣ ꯃꯇꯨꯡꯗ ꯁꯤꯗꯒꯤ ꯍꯦꯟꯅ ꯑꯃꯨꯛ ꯍꯟꯅ ꯀꯟꯅ ꯍꯣꯠꯅꯔꯒ ꯒꯣꯜ ꯂꯧꯕ ꯉꯝꯕ ꯑꯣꯏꯖꯒꯦ꯫